ꯉꯁꯤ ꯇꯥꯡ 8 ꯊꯥ 9 2024 ꯄꯨꯡꯐꯝ ꯑꯁꯤꯗ ꯈꯨꯟ ꯉꯥꯛꯄꯁꯤꯡꯒꯤ ꯃꯥꯏꯀꯩꯗꯒꯤ ꯂꯩꯄꯥꯛ ꯃꯤꯌꯥꯝꯗ ꯀꯔꯤꯒꯨꯝꯕ ꯋꯥꯐꯝ ꯈꯔ ꯊꯝꯖꯔꯤ꯫ ꯃꯗꯨꯗꯤ ꯊꯥ 16 ꯍꯦꯟꯖꯤꯜꯂꯛꯂꯕ ꯂꯥꯟꯁꯤꯗ ꯇꯨꯝꯐꯝ ꯆꯥꯐꯝ ꯈꯪꯗꯅ ꯇꯤꯟ ꯀꯥꯡ ꯃꯔꯛꯁꯤꯗ ꯀꯨꯀꯤ ꯊꯦꯡꯅꯅꯕ ꯍꯣꯠꯅꯗꯨꯅ ꯂꯥꯛꯂꯤ꯫ ꯉꯁꯤꯃꯛꯁꯨ ꯊꯋꯥꯏ ꯈꯨꯕꯥꯛ ꯍꯥꯞꯇꯨꯅ ꯀꯨꯀꯤ ꯊꯦꯡꯅꯔꯤ꯫ ꯀꯨꯀꯤꯁꯤꯡꯅ ꯗ꯭ꯔꯣꯟ ꯑꯃꯗꯤ ꯃꯤꯁꯥꯏꯜ ꯁꯤꯖꯤꯟꯅꯗꯨꯅ ꯃꯩꯇꯩꯗ ꯂꯥꯟꯗꯥꯔꯛꯂꯕ ꯐꯥꯎꯕꯗ ꯃꯩꯇꯩ ꯑꯩꯈꯣꯏ ꯃꯁꯦꯜ ꯄꯨꯟꯁꯤꯟꯗꯨꯅ ꯂꯥꯟꯁꯤꯗ ꯊꯋꯥꯏ ꯈꯨꯕꯥꯛ ꯍꯥꯞꯇꯨꯅ ꯀꯨꯀꯤ ꯊꯦꯡꯅꯅꯕ ꯍꯣꯠꯅꯔꯤꯕꯁꯤꯡꯕꯨ ꯍꯦꯟꯅ ꯃꯊꯧ ꯍꯥꯞꯄꯒꯤ ꯃꯍꯨꯠꯇ ꯏꯂꯦꯛꯁꯟꯒꯤ ꯚꯣꯠ ꯈꯣꯝꯕꯗꯧꯅ ꯑꯩꯈꯣꯏ ꯃꯁꯦꯜ ꯁꯣꯁꯤꯌꯦꯜ ꯃꯦꯗꯤꯌꯥꯗ ꯍꯨꯟꯅꯗꯨꯅ ꯂꯩꯔꯤꯕꯁꯤ ꯉꯁꯤ ꯍꯥꯏꯕ ꯅꯨꯃꯤꯠꯁꯤꯗꯒꯤ ꯇꯣꯛꯄꯤꯔꯣ꯫ ꯃꯔꯝꯗꯤ ꯃꯁꯤꯅ ꯈꯨꯟ ꯉꯥꯛꯂꯤꯕ ꯑꯩꯈꯣꯏꯗ ꯑꯗꯨꯛꯀꯤ ꯃꯇꯤꯛ ꯄꯨꯛꯅꯤꯡ ꯋꯥꯈꯜ ꯁꯣꯠꯊꯍꯜꯂꯤ꯫ ꯔꯤꯂꯤꯐ ꯀꯦꯝꯞꯇ ꯂꯩꯔꯤꯕ ꯑꯋꯥꯕ ꯀꯌꯥ ꯈꯥꯡꯂꯤꯕ ꯏꯔꯩꯆꯥꯁꯤꯡꯁꯨ ꯂꯥꯟꯁꯤ ꯃꯩꯇꯩ ꯑꯩꯈꯣꯏꯒꯤ ꯊꯦꯡꯅꯗ꯭ꯔꯕ ꯌꯥꯗ꯭ꯔꯕ ꯂꯥꯟꯅꯤ꯫ ꯂꯥꯟꯁꯤꯒꯤ ꯑꯋꯥꯕ ꯀꯌꯥꯁꯤ ꯑꯩꯈꯣꯏ ꯄꯨꯟꯅ ꯈꯥꯡꯃꯤꯟꯅꯁꯤ꯫ ꯉꯁꯤ ꯑꯩꯈꯣꯏꯅ ꯂꯥꯟꯁꯤ ꯊꯦꯡꯅꯍꯧꯗ꯭ꯔꯕ ꯑꯃꯗꯤ ꯂꯥꯟꯁꯤ ꯑꯩꯈꯣꯏ ꯃꯁꯦꯜ ꯍꯨꯟꯅꯔꯤꯉꯩꯗ ꯉꯝꯍꯧꯗ꯭ꯔꯕ ꯃꯩꯇꯩ ꯍꯥꯏꯔꯤꯕ ꯐꯨꯔꯨꯞ ꯑꯁꯤ ꯃꯨꯠꯈꯤꯕ ꯌꯥꯏ꯫ ꯋꯥꯁꯨ ꯋꯥꯅ ꯏꯄꯥ ꯏꯄꯨꯒꯤ ꯏꯈꯦꯡꯇꯅ ꯌꯥꯠꯇꯨꯅ ꯊꯝꯕꯤꯔꯝꯂꯤꯕ ꯑꯩꯈꯣꯏꯒꯤ ꯏꯃꯥ ꯂꯩꯕꯥꯛ ꯃꯅꯤꯄꯨꯔ ꯀꯟꯕꯗ ꯄꯨꯟꯅ ꯃꯥꯌꯣꯛ ꯌꯥꯃꯤꯟꯅꯁꯤ꯫ ꯈꯨꯟ ꯉꯥꯛꯄꯁꯤꯡꯅ ꯉꯁꯤ ꯍꯥꯏꯕ ꯅꯨꯃꯤꯠꯁꯤꯗꯒꯤ ꯂꯩꯕꯥꯛ ꯃꯤꯌꯥꯝꯗ ꯄꯣꯏꯟ ꯃꯔꯤꯈꯛ ꯇꯧꯕꯤꯅꯕ ꯍꯥꯏꯅ ꯅꯤꯡꯁꯤꯡꯖꯔꯤ꯫ ꯃꯗꯨꯗꯤ ꯑꯍꯥꯟꯕ ꯄꯣꯏꯟꯗ, ꯁꯣꯁꯤꯌꯦꯜ ꯃꯤꯗꯤꯌꯥꯗ ꯏꯟꯗꯤꯕꯤꯖꯨꯋꯦꯜ ꯑꯣꯏꯒꯦꯔꯥ, ꯄꯣꯂꯤꯇꯤꯀꯦꯜ ꯄꯥꯔꯇꯤ ꯑꯣꯏꯒꯦꯔꯥ, ꯅꯨꯄꯤ ꯑꯣꯏꯒꯦꯔꯥ, ꯅꯨꯄꯥ ꯑꯣꯏꯒꯦꯔꯥ, CSOꯁꯤꯡ ꯑꯣꯏꯒꯦꯔꯥ, ꯑꯩꯈꯣꯏ ꯃꯁꯦꯜ ꯃꯔꯛꯇ ꯍꯨꯟꯅꯕꯒꯤ ꯄꯣꯁ ꯑꯃꯠꯇ ꯊꯥꯒꯠꯄ ꯌꯥꯔꯣꯏ꯫ ꯀꯣꯝꯕꯤꯡ ꯑꯣꯄꯔꯦꯁꯟ ꯇꯧꯗꯨꯅ ꯈꯨꯜ ꯉꯥꯛꯄꯁꯤꯡꯗꯒꯤ ꯃꯈꯜ ꯑꯃꯠꯇꯒꯤ ꯈꯨꯠꯂꯥꯏ ꯂꯧꯈꯠꯄ ꯌꯥꯔꯣꯏ꯫ ꯔꯨꯂꯤꯡ ꯑꯃꯗꯤ ꯑꯣꯄꯣꯖꯤꯁꯟꯅ ꯂꯥꯟꯁꯤꯗꯒꯤ ꯏꯁꯥ ꯏꯁꯥꯒꯤ ꯄꯣꯂꯤꯇꯤꯀꯦꯜ ꯃꯥꯏꯂꯦꯖ ꯂꯧꯅꯕ ꯍꯣꯠꯅꯔꯤꯕꯁꯤꯡ ꯄꯨꯡꯐꯝ ꯑꯁꯤꯗꯒꯤ ꯇꯣꯛꯄꯤꯔꯣ꯫ ꯃꯁꯤꯗ ꯀꯪꯒ꯭ꯔꯦꯁ, BJP, NPP, good governance ꯄꯥꯔꯇꯤꯁꯤꯡ ꯑꯩꯈꯣꯏꯗ ꯈꯦꯠꯅꯕ ꯑꯃꯠꯇ ꯂꯩꯇꯦ꯫ ꯃꯩꯇꯩ ꯍꯥꯏꯔꯤꯕ ꯐꯨꯔꯨꯞꯁꯤ ꯂꯩꯇ꯭ꯔꯕꯗꯤ ꯄꯣꯂꯤꯇꯤꯀꯦꯜ ꯄꯥꯔꯇꯤꯁꯨ ꯂꯩꯔꯣꯏ꯫ ꯃꯁꯤꯗ ꯑꯍꯩ ꯑꯁꯤꯡ ꯁꯥꯗꯨꯅ ꯁꯣꯁꯤꯌꯦꯜ ꯃꯤꯗꯤꯌꯥꯗ, TVꯗ ꯂꯩꯕꯥꯛ ꯅꯤꯡꯕ ꯁꯥꯕꯒꯤ ꯊꯕꯛꯁꯤꯡ ꯉꯁꯤꯗꯒꯤ ꯇꯣꯛꯄꯤꯔꯣ꯫ ꯍꯥꯏꯔꯤꯕꯁꯤꯡꯁꯤ ꯊꯑꯣꯏ ꯋꯥꯑꯣꯏꯗꯗꯨꯅ ꯁꯣꯁꯤꯌꯦꯜ ꯃꯤꯗꯤꯌꯥꯗ, TV ꯗꯤꯁꯀꯁꯟꯗ ꯑꯩꯈꯣꯏ ꯃꯁꯦꯜ ꯍꯨꯟꯅꯕꯒꯤ ꯊꯕꯛꯁꯦ ꯑꯃꯨꯛ ꯆꯠꯊꯔꯛꯂꯕꯗꯤ ꯑꯃꯃꯝꯇ ꯑꯣꯏꯅ ꯆꯩꯔꯥꯛ ꯄꯤꯒꯅꯤ꯫ ꯉꯁꯤ ꯄꯤꯔꯤꯕ ꯃꯦꯁꯦꯖꯁꯤꯅ ꯑꯔꯣꯏꯕ ꯃꯦꯁꯦꯖꯅꯤ꯫ ꯃꯈꯥ ꯇꯥꯕ ꯃꯦꯁꯦꯖ ꯍꯥꯏꯕꯕꯨ ꯈꯨꯠ ꯊꯥꯕ ꯅꯠꯇꯅ ꯎꯄꯥꯏ ꯂꯩꯇꯦ ꯑꯩꯈꯣꯏꯗꯁꯨ꯫ ꯂꯩꯕꯥꯛ ꯃꯤꯌꯥꯝꯅ ꯋꯥꯔꯦꯞꯁꯤꯡꯁꯤꯗ ꯋꯥꯔꯧꯕꯤꯔꯣꯏ꯫ ꯏꯃꯥ ꯂꯩꯕꯥꯛ ꯀꯟꯕꯗ ꯄꯨꯟꯅ ꯁꯔꯨꯛ ꯌꯥꯃꯤꯟꯅꯁꯤ꯫ ꯑꯄꯨꯟꯕꯅ ꯌꯥꯏꯐꯔꯦ꯫